ꯃꯩꯔꯥ ꯅꯠꯇꯦ꯫ ꯖꯪꯒꯜꯗ ꯂꯩꯒꯗꯕ ꯃꯤꯕꯨ ꯃꯅꯤꯄꯨꯔ ꯏꯔꯝꯗꯝ ꯑꯁꯤꯗ ꯂꯩꯉꯥꯛ ꯑꯁꯤꯒꯤ ꯂꯥꯟ ꯉꯥꯛꯀꯅꯤ ꯍꯥꯏꯅ ꯊꯥꯔꯛꯏꯕ ꯃꯤꯑꯣꯏ ꯀꯌꯥ ꯑꯁꯦ ꯃꯐꯝ ꯆꯥꯅ ꯍꯟꯗꯣꯛꯄꯤꯌꯨ꯫ ꯂꯥꯟꯒꯤ ꯏꯔꯥꯡꯒꯤ ꯃꯇꯝꯗ ꯔꯤꯂꯤꯐ ꯀꯦꯝꯞꯇ ꯋꯥꯗꯅ ꯅꯩꯗꯅ ꯊꯥ 5-6 ꯍꯥꯏꯔꯛꯄ ꯃꯇꯝꯗ ꯑꯩꯈꯣꯏ ꯌꯨꯝꯗ ꯆꯪꯕ ꯐꯪꯒꯅꯤ, ꯑꯩꯈꯣꯏ ꯂꯩꯕꯥꯛꯀꯤ ꯃꯔꯣꯜ ꯑꯃ ꯂꯥꯛꯑꯒ ꯑꯩꯈꯣꯏꯕꯨ ꯌꯨꯝꯗ ꯍꯟꯅꯕ ꯐꯪꯅꯤ ꯍꯥꯏꯗꯅ ꯌꯨꯝꯒꯤ ꯃꯥꯏꯀꯩ ꯇꯥꯝꯅ ꯑꯣꯜꯂꯒ ꯂꯩꯔꯒ ꯑꯋꯥꯕ ꯈꯥꯡꯕꯗꯣ ꯆꯍꯤ 1.5 ꯁꯨꯔꯛꯑꯦ꯫ ꯍꯧꯖꯤꯛꯇꯤ ꯐꯪꯕꯒꯤ ꯃꯃꯤꯁꯨ ꯎꯔꯛꯇꯦ, ꯒꯣꯔꯃꯦꯟꯒꯤ ꯄꯥꯎꯈꯨꯝꯁꯨ ꯇꯥꯗ꯭ꯔꯦ꯫ ꯂꯩꯈꯣꯝ ꯀꯪꯕ ꯃꯤ ꯑꯃꯒꯤ ꯎ ꯑꯀꯪꯕꯒꯤ ꯄꯥꯟꯗꯝꯒꯨꯝꯅ ꯍꯧꯖꯤꯛ ꯂꯩꯔꯦ꯫ ꯃꯁꯥ ꯃꯊꯟꯇ ꯁꯨꯁꯥꯏꯠ ꯇꯧꯕꯒꯤ ꯃꯇꯝ ꯌꯧꯔꯛꯑꯦ꯫ ꯃꯁꯤꯗ ꯃꯅꯤꯄꯨꯔ ꯒꯣꯔꯃꯦꯟꯒꯤ ꯃꯥꯏꯀꯩꯗꯒꯤ, ꯂꯩꯉꯥꯛ ꯄꯨꯔꯤꯕ ꯀꯥꯡꯕꯨꯗꯒꯤ ꯑꯌꯥꯝꯕ ꯃꯇꯝꯗ ꯃꯅꯤꯄꯨꯔꯒꯤ ꯏꯪ ꯇꯞꯄ ꯁꯥꯟꯇꯤꯒꯤ ꯈꯣꯡꯐꯝ ꯇꯞꯅ ꯇꯞꯅ ꯐꯔꯦ ꯍꯥꯏꯔꯤꯕ ꯑꯥꯔꯊꯁꯦ ꯑꯔꯥꯟꯕ ꯀꯣꯏꯁꯟꯅꯤ꯫ ꯃꯁꯤ ꯃꯈꯥ ꯇꯥꯕꯗ ꯇꯧꯕꯤꯔꯛꯀꯅꯨ꯫ ꯀꯣꯏꯁꯟ ꯅꯝꯕꯔ 1ꯗ, ꯑꯍꯥꯟꯕ ꯅꯨꯡꯉꯥꯏꯕ ꯁꯛꯇꯝ ꯑꯐꯕ ꯇꯞꯅ ꯍꯟꯖꯤꯜꯂꯛꯑꯦ ꯍꯥꯏꯔꯒꯗꯤ ꯃꯅꯤꯄꯨꯔꯗ ꯂꯩꯔꯤꯕ ꯔꯤꯂꯤꯐ ꯀꯦꯝꯞꯇ ꯑꯋꯥꯅ ꯈꯥꯡꯂꯤꯕ ꯃꯤꯑꯣꯏ ꯀꯌꯥ ꯑꯁꯦ ꯃꯁꯥꯒꯤ ꯃꯔꯟ ꯃꯊꯨꯝ ꯄꯨꯟꯁꯤꯒꯤ ꯇꯥꯜꯂꯒ ꯃꯥꯡꯅ ꯇꯥꯍꯧꯔꯕ, ꯃꯆꯥ ꯃꯁꯨ ꯀꯥꯏꯅꯔꯕ ꯃꯤꯌꯥꯝ ꯑꯁꯤꯅ ꯃꯌꯨꯝꯗ ꯍꯔꯥꯎ ꯍꯔꯥꯎꯅ ꯍꯟꯖꯤꯜꯂꯝꯕ ꯉꯝꯕꯗꯣ ꯑꯗꯨꯕꯨ ꯏꯪꯕ ꯇꯞꯄ ꯀꯧꯏ, ꯑꯇꯩꯗꯤ ꯗꯔꯀꯥꯔ ꯂꯩꯇꯦ꯫ ꯂꯩꯉꯥꯛ ꯄꯥꯏꯔꯤꯕ ꯍꯧꯖꯤꯛ ꯃꯅꯤꯄꯨꯔ ꯒꯣꯔꯃꯦꯟꯅ ꯄ꯭ꯔꯖꯥ ꯃꯤꯌꯥꯝꯒꯤ ꯃꯆꯤ ꯈꯨꯗꯤꯡꯒꯤ ꯈꯣꯜꯂꯥꯎ ꯑꯁꯦ ꯇꯥꯕꯤꯌꯨ, ꯃꯨꯟꯅ ꯅꯩꯅꯕꯤꯌꯨ꯫ ꯊꯥ ꯃꯈꯥꯏ ꯑꯃꯒꯤ ꯃꯅꯨꯡꯗ ꯃꯁꯤꯅ ꯀꯔꯤꯒꯨꯝꯕ ꯇꯥꯕꯤꯔꯛꯇꯅ ꯅꯨꯄꯤ ꯈꯔꯒꯤ ꯈꯣꯜꯂꯥꯎꯅꯦꯅ ꯈꯟꯗꯣꯛꯄꯤꯕ ꯇꯥꯔꯕꯗꯤ ꯃꯅꯤꯄꯨꯔꯒꯤ ꯃꯩꯖꯥꯎꯕꯤ ꯍꯧꯔꯛꯀꯅꯤ꯫ ꯅꯨꯡꯗꯥꯡ ꯃꯩꯔꯥ ꯄꯥꯏꯕꯤ ꯊꯣꯛꯏ, ꯑꯌꯨꯛꯇꯒꯤ ꯃꯩꯔꯥ ꯄꯥꯏꯈꯠꯂꯒꯗꯤ ꯃꯩꯔꯥ ꯄꯥꯏꯕꯤ ꯈꯨꯠꯂꯥꯏ ꯌꯥꯝꯅ ꯂꯩ꯫ ꯃꯔꯝ ꯑꯗꯨꯅ ꯈꯨꯟ ꯉꯥꯛꯂꯤꯕ ꯏꯆꯥ ꯂꯩꯔꯤꯕ ꯏꯁꯨꯁꯤꯡ ꯄꯨꯝꯅꯃꯛꯄꯨ ꯂꯥꯂꯣꯡ ꯖꯥꯠ ꯖꯥꯠ ꯇꯧꯔꯒ ꯁꯤꯜꯂꯛꯄ ꯑꯁꯦ ꯃꯅꯤꯄꯨꯔ ꯒꯣꯔꯃꯦꯟꯅ ꯃꯨꯟꯅ ꯌꯦꯡꯁꯤꯟꯕꯤꯌꯨ꯫ ꯀꯨꯞꯅ ꯑꯁꯥꯝ ꯔꯥꯏꯐꯜ ꯍꯥꯏꯕꯁꯦ ꯀꯅꯥꯅꯣ? ꯃꯅꯤꯄꯨꯔ ꯃꯤꯌꯥꯝꯗ ꯁꯤꯖꯤꯟꯅꯒꯗꯕ ꯄꯔꯥ ꯅꯠꯇꯦ꯫ ꯖꯪꯒꯜꯗ ꯂꯩꯒꯗꯕ ꯃꯤꯕꯨ ꯃꯅꯤꯄꯨꯔ ꯏꯔꯝꯗꯝ ꯑꯁꯤꯗ ꯂꯩꯉꯥꯛ ꯑꯁꯤꯒꯤ ꯂꯥꯟ ꯉꯥꯛꯀꯅꯤ ꯍꯥꯏꯅ ꯊꯥꯔꯛꯏꯕ ꯃꯤꯑꯣꯏ ꯀꯌꯥ ꯑꯁꯦ ꯃꯐꯝ ꯆꯥꯅ ꯍꯟꯗꯣꯛꯄꯤꯌꯨ꯫ ꯊꯥ ꯃꯈꯥꯏ ꯑꯃꯒꯤ ꯃꯅꯨꯡꯗ ꯃꯅꯤꯄꯨꯔ ꯒꯣꯔꯃꯦꯟꯅ ꯀꯥꯛꯄꯤꯔꯛꯎ꯫ ꯚꯣꯠ ꯀꯥꯕ ꯍꯥꯏꯕꯁꯦ ꯄ꯭ꯔꯖꯥ ꯃꯤꯌꯥꯝꯅ ꯊꯥꯗꯔ ꯀꯥꯕꯅꯤ꯫ ꯂꯥꯟ ꯆꯍꯤ 1.5 ꯁꯨꯔꯛꯑꯦ꯫ ꯍꯧꯖꯤꯛ ꯚꯣꯠꯀꯤ ꯂꯩꯉꯥꯛꯅ ꯃꯤꯌꯥꯝꯅ ꯄꯤꯕ ꯁꯥꯁꯣꯟꯅ ꯆꯍꯤ 5, ꯂꯤꯂꯥꯒꯤ ꯁꯥꯁꯣꯟꯅ ꯄꯨꯡꯗ ꯆꯠꯄꯅꯤ꯫ ꯐꯝꯃꯤꯕ ꯆꯧꯀ꯭ꯔꯤꯁꯦ ꯀꯗꯥꯏꯐꯥꯎ ꯐꯝꯒꯗ꯭ꯔꯥ ꯍꯥꯏꯕꯗꯣ ꯃꯐꯝ ꯄꯨꯟꯅ ꯇꯥꯕꯤꯔꯒ ꯃꯤꯌꯥꯝꯗ ꯑꯁꯦ ꯑꯊꯨꯕ ꯃꯇꯝꯗ ꯄꯣꯖꯤꯁꯟ ꯑꯃ ꯊꯝꯕꯤꯔꯛꯎ꯫ ꯑꯁꯥꯝ ꯔꯥꯏꯐꯜ ꯇꯥꯟꯕ ꯍꯥꯏꯕꯁꯦ ꯑꯩꯈꯣꯏꯒꯤ ꯂꯦꯡꯗ꯭ꯔꯕ ꯋꯥꯐꯝꯅꯤ ꯍꯥꯏꯕ ꯋꯥꯐꯝ ꯑꯁꯦ ꯃꯤꯌꯥꯝꯒꯤ ꯃꯐꯝꯗ ꯍꯟꯅ ꯍꯟꯅ ꯊꯝꯖꯔꯒ ꯒꯣꯔꯃꯦꯟꯒꯤ ꯃꯥꯏꯀꯩꯗ ꯄꯥꯎꯈꯨꯝ ꯄꯤꯕꯤꯔꯛꯇꯕ ꯌꯥꯗꯦ ꯍꯥꯏꯕ ꯋꯥꯐꯝꯁꯦ ꯊꯝꯖꯔꯤ꯫